ꯏꯔꯤꯁꯥꯁꯤꯡꯕꯨ ꯑꯍꯥꯟꯕꯃꯛꯇꯗ ꯒꯣꯔꯃꯦꯟ ꯖꯣꯕ ꯑꯦꯛꯁꯄ꯭ꯂꯦꯅꯔ ꯏꯀꯣꯛꯅꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝꯅ ꯀꯥꯟꯅꯔꯕ ꯒꯣꯔꯃꯦꯟ ꯖꯣꯕꯀꯤ ꯑꯅꯧꯕ ꯑꯣꯄꯣꯔꯆꯨꯅꯤꯇꯤ ꯑꯞꯗꯦꯠ ꯑꯃ ꯄꯨꯗꯨꯅ ꯂꯥꯛꯆꯔꯤ꯫ ꯉꯁꯤ ꯑꯩꯅ ꯄꯨꯖꯔꯛꯂꯤꯕ ꯖꯣꯕꯀꯤ ꯏꯟꯐꯣꯔꯃꯦꯁꯟ ꯑꯞꯗꯦꯠ ꯑꯁꯤꯗꯤ NDAꯒꯤ ꯁꯦꯂꯦꯛꯁꯟ ꯄ꯭ꯔꯣꯁꯦꯁꯀꯤ ꯃꯇꯥꯡꯗꯅꯤꯀꯣ꯫ NDAꯁꯦ ꯆꯍꯤ ꯑꯃꯗ ꯑꯅꯤꯔꯛ ꯀꯟꯗꯛ ꯇꯧꯏꯀꯣ꯫ ꯑꯍꯥꯟꯕ NDA 1 2025ꯀꯤꯅꯤ, ꯚꯦꯀꯦꯟꯁꯤ 400ꯅꯤꯀꯣ꯫ ꯁꯤꯗ ꯑꯦꯛꯖꯥꯝ ꯁꯦꯟꯇꯔꯁꯦ ꯏꯝꯐꯥꯜꯗ ꯇꯥꯒꯅꯤ꯫ 12 ꯄꯥꯁ ꯑꯃꯗꯤ 12 ꯑꯦꯄꯤꯌꯔ ꯇꯧꯔꯤꯕ ꯀꯦꯟꯗꯤꯗꯦꯠꯁꯤꯡ ꯂꯣꯏꯅ ꯑꯦꯛꯖꯥꯝ ꯑꯁꯤ ꯊꯥꯕ ꯌꯥꯒꯅꯤꯀꯣ꯫ ꯑꯗꯣ ꯃꯥꯒꯤ ꯗꯤꯇꯦꯜ ꯑꯦꯛꯁꯄ꯭ꯂꯦꯅꯦꯁꯟ, ꯂꯥꯁ ꯗꯦꯠꯅꯆꯤꯡꯕ, ꯀꯔꯤ ꯀꯔꯤ ꯗꯔꯀꯥꯔ ꯑꯣꯏ ꯍꯥꯏꯕꯅꯆꯤꯡꯕ ꯃꯌꯥꯝꯗ ꯂꯣꯏꯅ ꯈꯪꯍꯟꯖꯔꯛꯑꯒꯦ꯫ ꯃꯌꯥꯝ, UPSCꯅ ꯀꯟꯗꯛ ꯇꯧꯕꯅꯤ NDA ꯍꯥꯏꯔꯤꯕ ꯑꯦꯛꯖꯥꯝ ꯑꯁꯤ꯫ ꯃꯥꯒꯤ ꯅꯣꯇꯤꯐꯤꯀꯦꯁꯟꯁꯤ 11 ꯗꯤꯁꯦꯝꯕꯔꯗ ꯊꯣꯛꯈ꯭ꯔꯦꯀꯣ꯫ ꯑꯣꯐꯤꯁꯤꯌꯦꯜ ꯅꯣꯇꯤꯐꯤꯀꯦꯁꯟꯒꯤ PDFꯁꯨ ꯑꯩ ꯗꯤꯁꯀ꯭ꯔꯤꯞꯁꯟꯗ ꯂꯤꯡꯛ ꯑꯣꯏꯅ ꯍꯥꯞꯆꯔꯝꯒꯦꯀꯣ꯫ ꯑꯣꯐꯤꯁꯤꯌꯦꯜ PDFꯀꯤ ꯂꯤꯡꯛꯗꯣ ꯗꯤꯁꯀ꯭ꯔꯤꯞꯁꯟꯗ ꯍꯥꯞꯆꯔꯝꯒꯦ꯫ ꯑꯣꯟꯂꯥꯏꯟ ꯑꯦꯄ꯭ꯂꯤꯀꯦꯁꯟ ꯁ꯭ꯇꯥꯔꯇꯤꯡꯁꯤ 11 ꯗꯤꯁꯦꯝꯕꯔꯗꯒꯤ ꯍꯧꯔꯦ꯫ ꯂꯥꯁ ꯗꯦꯠꯁꯤꯅ 31 ꯗꯤꯁꯦꯝꯕꯔꯗꯅꯤꯀꯣ꯫ ꯑꯗꯨꯒ NDA 1ꯒꯤ ꯑꯦꯛꯖꯥꯝ ꯗꯦꯠꯁꯤ 13 ꯑꯦꯄ꯭ꯔꯤꯜꯗ ꯑꯣꯏꯒꯅꯤꯀꯣ꯫ ꯑꯦꯛꯖꯥꯝꯒꯤ ꯇꯥꯏꯃꯤꯡꯁꯦ ꯅꯣꯡꯃꯗ ꯑꯅꯤꯔꯛ ꯇꯧꯒꯅꯤ, ꯃꯣꯔꯅꯤꯡꯗ ꯑꯃ, ꯏꯚꯤꯅꯤꯡꯗ ꯑꯃ ꯇꯧꯒꯅꯤꯀꯣ꯫ ꯁꯦꯂꯦꯛꯁꯟ ꯄ꯭ꯔꯣꯁꯦꯁ ꯑꯍꯥꯟꯕꯗ ꯔꯤꯇꯟ ꯑꯦꯛꯖꯥꯃꯤꯅꯦꯁꯟ ꯇꯧꯒꯅꯤ, ꯃꯊꯪ SSB interview, ꯑꯗꯨꯒ ꯃꯦꯗꯤꯀꯦꯜ ꯑꯦꯛꯖꯥꯃꯤꯅꯦꯁꯟ ꯇꯧꯒꯅꯤꯀꯣ꯫ ꯍꯥꯏꯔꯤꯕ ꯑꯦꯛꯖꯥꯝ ꯑꯁꯤ OMR ꯁꯤꯠꯇ ꯇꯧꯒꯅꯤꯀꯣ꯫ ꯑꯣꯞꯇꯤꯀꯦꯜ ꯃꯥꯔꯛ ꯔꯤꯀꯣꯒꯅꯤꯁꯟ ꯑꯩꯈꯣꯏꯅ ꯗꯥꯔꯀꯟ ꯇꯧꯔꯒ ꯇꯧꯕ ꯑꯦꯛꯖꯥꯝꯗꯣ ꯑꯣꯏꯗꯣꯏꯅꯤꯀꯣ꯫ ꯃꯜꯇꯤꯄꯜ ꯆꯣꯏꯁꯇꯤ ꯃꯜꯇꯤꯄꯜ ꯆꯣꯏꯁꯅꯤ꯫ ꯑꯗꯨꯒ ꯑꯦꯛꯖꯥꯝ ꯄꯦꯇꯔꯟꯁꯨ ꯍꯥꯏꯔꯛꯈꯤꯒꯦꯀꯣ꯫ ꯗꯥꯔꯀꯟ ꯇꯧꯔꯒ ꯇꯧꯗꯣꯏꯅꯤ ꯁꯤꯒꯤ ꯑꯦꯛꯖꯥꯝꯁꯤꯗꯤ꯫ ꯃꯥꯒꯤ ꯑꯦꯛꯖꯥꯝꯁꯤ NDA 1ꯁꯤꯅ ꯑꯦꯛꯖꯥꯝ ꯗꯦꯠꯁꯤ 13 ꯑꯦꯄ꯭ꯔꯤꯜꯗ ꯑꯣꯏꯒꯅꯤꯀꯣ꯫ NDA 2ꯁꯤꯅ 14 ꯁꯦꯞꯇꯦꯝꯕꯔ꯫ ꯑꯗꯨꯗꯤ ꯆꯥꯟꯁ ꯑꯃ, ꯆꯍꯤ ꯑꯃꯗ ꯆꯥꯟꯁ ꯑꯅꯤ ꯂꯩꯕꯅꯤꯀꯣ ꯑꯦꯛꯖꯥꯝꯁꯤ꯫ ꯑꯍꯥꯟꯕꯒꯤ ꯑꯦꯛꯖꯥꯝꯗ ꯌꯥꯍꯧꯗ꯭ꯔꯒꯁꯨ ꯑꯅꯤꯁꯨꯕꯗ ꯌꯥꯗꯣꯏꯅꯤꯀꯣ꯫ ꯑꯗꯨꯅ ꯐꯖꯅ ꯍꯣꯠꯅꯕ ꯀꯦꯟꯗꯤꯗꯦꯠꯁꯤꯡꯒꯤꯗꯤ ꯆꯍꯤ ꯑꯃꯗ ꯑꯣꯄꯣꯔꯆꯨꯅꯤꯇꯤ ꯑꯅꯤ ꯄꯤꯕꯅꯤ꯫ NDAꯒꯤꯁꯦ ꯃꯌꯥꯝ ꯄꯦꯄꯔ 1ꯁꯤꯅ ꯖꯦꯅꯔꯦꯜ ꯑꯦꯞꯇꯤꯇ꯭ꯌꯨꯠ ꯇꯦꯁ ꯀꯧꯏ꯫ ꯁꯤꯁꯦ ꯃꯣꯔꯅꯤꯡꯗ ꯊꯥꯒꯅꯤ, 10 AMꯗꯩꯅ 12:30 PM ꯐꯥꯎ, 2.5 ꯑꯋꯥꯔꯁꯀꯤ ꯃꯇꯝ ꯄꯤꯕꯅꯤꯀꯣ꯫ NDA ꯃꯦꯠꯁꯁꯤꯅ, ꯃꯦꯠꯁꯀꯤ ꯇꯣꯉꯥꯟꯅ ꯄꯦꯄꯔ ꯑꯃ ꯊꯥꯏꯀꯣ꯫ ꯃꯦꯠꯁꯁꯤꯅ 2 PMꯗꯒꯤ ꯍꯧꯔꯒ 4:30 PM ꯐꯥꯎꯅꯤꯀꯣ꯫ ꯑꯗꯨꯒ ꯃꯥꯒꯤ ꯏꯂꯤꯖꯤꯕꯤꯂꯤꯇꯤ ꯀ꯭ꯔꯥꯏꯇꯦꯔꯤꯌꯥꯁꯤ ꯃꯌꯥꯝ, ꯑꯦꯖ ꯂꯤꯃꯤꯠ ꯑꯁꯤ 16.5ꯇꯩꯅ 19.5, 16.5 ꯌꯔꯁꯇꯩꯅ 19.5 ꯌꯔꯁ ꯐꯥꯎꯅꯤꯀꯣ꯫ ꯃꯥꯒꯤ ꯑꯦꯖ ꯗꯦꯠ ꯏꯟꯀ꯭ꯂꯨꯁꯤꯚꯂꯤꯁꯦ ꯃꯌꯥꯝ, 2 ꯖꯨꯂꯥꯏ 2006ꯇꯒꯤ ꯍꯧꯔꯒ 1 ꯖꯨꯂꯥꯏ 2009 ꯁꯤ ꯐꯥꯎꯒꯤ ꯃꯅꯨꯡꯗ ꯑꯦꯖ ꯂꯤꯃꯤꯠ ꯂꯩꯕ ꯀꯦꯟꯗꯤꯗꯦꯠꯁꯤꯡ ꯈꯛꯇꯅ ꯑꯦꯄ꯭ꯂꯥꯏ ꯇꯧꯕ ꯌꯥꯒꯅꯤ꯫ 12 ꯑꯦꯄꯤꯌꯥꯔꯤꯡ ꯀꯦꯟꯗꯤꯗꯦꯠꯁꯨ ꯌꯥꯒꯅꯤꯀꯣ꯫ 12 ꯄꯥꯁ ꯇꯧꯔꯕ ꯑꯃꯗꯤ ꯑꯦꯄꯤꯌꯥꯔ ꯇꯧꯔꯤꯕ ꯀꯦꯟꯗꯤꯗꯦꯠꯁꯤꯡꯁꯨ ꯌꯥꯒꯅꯤ꯫ ꯑꯗꯨꯒ ꯃꯥꯒꯤ ꯐꯤꯖꯤꯀꯦꯜꯁꯤꯗꯤ ꯏꯔꯥꯏ ꯂꯥꯏꯕ ꯉꯥꯛꯇꯅꯤꯀꯣ, 2.4 ꯀꯤꯂꯣꯃꯤꯇꯔ ꯏꯟ 15 ꯃꯤꯅꯤꯠꯁ ꯀꯥꯏꯁꯦ꯫ ꯐꯤꯖꯤꯀꯦꯜ ꯁ꯭ꯇꯦꯟꯗꯔꯠꯁꯤꯡꯁꯤꯗꯤ ꯏꯆꯝ ꯆꯝꯕ ꯉꯥꯛꯇꯅꯤ꯫ ꯃꯥꯒꯤꯗꯤ ꯔꯤꯇꯟꯁꯨ ꯃꯌꯥꯝ ꯁꯤꯗ ꯇꯧꯒꯗꯕ ꯔꯤꯇꯟꯁꯤ ꯀ꯭ꯂꯥꯁ 11 ꯑꯦꯟ 12ꯀꯤ ꯁ꯭ꯇꯦꯟꯗꯔꯠꯇ ꯇꯧꯔꯛꯀꯅꯤ꯫ ꯑꯗꯨꯅ ꯔꯤꯇꯟ ꯑꯗꯨꯛꯀꯤ ꯃꯇꯤꯛ ꯇꯐ ꯑꯣꯏꯕꯅꯤꯀꯣ꯫ ꯁꯤꯒꯤꯁꯨ ꯃꯊꯛꯇ ꯃꯥꯒꯤꯗꯤ SSB ꯏꯟꯇꯔꯚ꯭ꯌꯨꯁꯤ ꯃꯌꯥꯝ ꯄꯔꯁꯅꯦꯂꯤꯇꯤ ꯗꯤꯕꯂꯞꯃꯦꯟ ꯏꯟꯇꯔꯚ꯭ꯌꯨꯁꯨ ꯌꯥꯎꯔꯅꯤ, ꯑꯗꯨꯒ ꯒ꯭ꯔꯨꯞ ꯗꯤꯁꯀꯁꯟꯅꯆꯤꯡꯕ 5 ꯗꯦꯖꯀꯤ ꯔꯤꯒꯔꯁ ꯇ꯭ꯔꯦꯅꯤꯡ ꯄ꯭ꯔꯣꯒ꯭ꯔꯥꯝ ꯍꯥꯏꯕ ꯇꯥꯔꯦ꯫ ꯑꯣꯐꯤꯁꯔ ꯂꯥꯏꯛ ꯀ꯭ꯋꯥꯂꯤꯇꯤ ꯌꯦꯡꯗꯣꯏꯅꯤꯀꯣ꯫ ꯑꯣꯐꯤꯁꯔ ꯂꯥꯏꯛ ꯀ꯭ꯋꯥꯂꯤꯇꯤ ꯆꯦꯟꯕ꯭ꯔꯥ, ꯑꯗꯨ ꯑꯁꯤꯗꯒꯤ ꯇꯤꯝ ꯁ꯭ꯄꯤꯔꯤꯠ ꯂꯩꯕ꯭ꯔꯥꯅꯆꯤꯡꯕ ꯃꯤꯒꯤ ꯀꯦꯔꯦꯛꯇꯔꯁꯦ ꯃꯌꯥꯝ 5 ꯗꯦꯖ ꯑꯣꯕꯖꯥꯔꯕ ꯇꯧꯔꯒ ꯐꯖꯅ ꯃꯥꯔꯛꯁꯦ ꯇꯣꯇꯦꯜ ꯇꯧꯔꯒ ꯄꯤꯗꯣꯏꯅꯦꯕꯀꯣ꯫ ꯑꯗꯣ ꯁꯤꯒꯤ ꯄ꯭ꯔꯣꯁꯦꯁꯁꯤꯡ ꯑꯗꯨꯝ ꯍꯥꯏꯔꯛꯀꯦ꯫ ꯔꯤꯇꯟꯁꯦ ꯀ꯭ꯂꯤꯌꯥꯔ ꯇꯧꯔꯕ ꯃꯇꯨꯡꯗ ꯁꯤꯗ Intelligence and Personality Test, SSB ꯏꯟꯇꯔꯚ꯭ꯌꯨꯁꯤꯒꯤꯗꯃꯛꯇ ꯀꯧꯔꯛꯇꯣꯏꯅꯤꯀꯣ꯫ ꯑꯗꯨꯒ ꯃꯦꯠꯁꯀꯤ ꯃꯇꯝꯁꯤ 2.5 ꯑꯋꯥꯔꯁ ꯄꯤ, 120 ꯀꯣꯏꯁꯟꯅꯤ, ꯃꯥꯔꯛꯁꯤ 300ꯅꯤꯀꯣ꯫ ꯖꯦꯅꯔꯦꯜ ꯑꯦꯕꯤꯂꯤꯇꯤ ꯇꯦꯁꯀꯤꯅ 2.5 ꯑꯋꯥꯔꯁꯅꯤ, 150 ꯀꯣꯏꯁꯟꯅꯤ, 600 ꯃꯥꯔꯛ ꯀꯦꯔꯤ ꯇꯧꯏꯀꯣ꯫ SSB interview 5 ꯗꯦꯖꯀꯤꯁꯦ 900 mark carry ꯇꯧꯏ꯫ ꯔꯤꯇꯟꯗ ꯃꯌꯥꯝ 900 ꯃꯥꯔꯛ ꯂꯩꯈ꯭ꯔꯦ, ꯑꯗꯨꯒ SSB ꯇꯦꯁꯇ 900 ꯑꯃ ꯂꯩꯔꯦ, ꯇꯣꯇꯦꯜꯗ 1800 ꯃꯥꯔꯛꯅꯤꯀꯣ꯫ ꯑꯦꯛꯖꯥꯝꯁꯤ ꯃꯜꯇꯤꯄꯜ ꯆꯣꯏꯁ ꯀꯣꯏꯁꯟ ꯑꯣꯏꯖꯔꯁꯨ ꯅꯦꯒꯦꯇꯤꯞ ꯃꯥꯔꯀꯤꯡ ꯂꯩꯀꯣ꯫ ꯅꯦꯒꯦꯇꯤꯞ ꯃꯥꯔꯀꯤꯡꯁꯦ ꯃꯌꯥꯝ ꯃꯦꯠꯁꯀꯤ ꯁꯦꯛꯁꯟꯗ ꯂꯥꯟꯕ ꯇꯥꯔꯒꯗꯤ -0.83ꯒꯤ ꯗꯤꯗꯛꯁꯟ ꯂꯩꯒꯅꯤꯀꯣ꯫ ꯑꯗꯨꯒ ꯏꯪꯂꯤꯁ ꯑꯃꯗꯤ ꯖꯦꯅꯔꯦꯜ ꯅꯣꯂꯦꯖ, ꯁꯤꯁꯦ ꯖꯦꯅꯔꯦꯜ ꯑꯦꯕꯤꯂꯤꯇꯤ ꯇꯦꯁꯁꯦ ꯃꯌꯥꯝ ꯏꯪꯂꯤꯁꯀ GSꯀꯅꯤꯀꯣ꯫ ꯁꯤꯗ ꯂꯥꯟꯕ ꯇꯥꯔꯒꯗꯤ ꯀꯣꯏꯁꯟ ꯑꯃ ꯂꯥꯟꯕ ꯃꯇꯝꯗ 1.33 ꯃꯥꯔꯛ ꯗꯤꯗꯛ ꯇꯧꯒꯅꯤ ꯍꯥꯏꯕꯅꯦ꯫ ꯃꯦꯠꯁꯇ ꯂꯥꯜꯂꯒꯅ 0.83ꯅꯤꯀꯣ ꯗꯤꯗꯛ ꯇꯧꯗꯣꯏꯁꯦ꯫ ꯇꯣꯉꯥꯟꯅ ꯂꯩ꯫ ꯑꯗꯨꯗ ꯃꯌꯥꯝꯅ ꯑꯦꯅꯤ ꯑꯦꯛꯖꯥꯝꯒꯤꯗꯃꯛꯇ ꯄ꯭ꯔꯤꯄꯦꯔꯦꯁꯟ ꯇꯧꯕ ꯇꯥꯔꯗꯤ ꯇꯦꯛꯁꯕꯨꯛ ꯍꯥꯏꯕ ꯑꯦꯞꯁꯦ ꯁꯤꯒꯤ ꯒ꯭ꯔꯥꯟ ꯐꯤꯅꯥꯂꯤ ꯁꯦꯜ ꯂꯥꯛꯇꯣꯔꯦꯀꯣ꯫ ꯈ꯭ꯋꯥꯏꯗꯒꯤ ꯕꯤꯒꯦꯁ ꯄ꯭ꯔꯥꯏꯁ ꯗ꯭ꯔꯣꯞ ꯑꯣꯏꯗꯣꯏꯅꯤ꯫ ꯁꯤꯒꯤ ꯁꯦꯜ ꯑꯁꯤ ꯃꯌꯥꯝ 28 ꯑꯣꯛꯇꯣꯕꯔꯗꯒꯤ ꯍꯧꯗꯣꯏꯅꯤꯀꯣ꯫ ꯑꯗꯨꯅ ꯃꯌꯥꯝꯅ ꯇꯦꯛꯁꯕꯨꯛ ꯍꯧꯖꯤꯛ ꯇꯦꯛꯁꯕꯨꯛ ꯌꯔꯂꯤ ꯄꯥꯁ ꯄ꯭ꯔꯣ ꯂꯩꯒꯦ ꯍꯥꯏꯕ ꯇꯥꯔꯒꯁꯨ ꯃꯌꯥꯝ 28 ꯑꯣꯛꯇꯣꯕꯔꯁꯦ ꯉꯥꯏꯕꯤꯌꯨꯀꯣ꯫ ꯑꯣꯐꯔ ꯑꯆꯧꯕ ꯑꯃ ꯂꯥꯛꯇꯣꯔꯦ꯫ ꯃꯌꯥꯝꯅ ꯂꯩꯕ ꯃꯇꯝꯗ TTF ꯍꯥꯏꯕ ꯀꯣꯗꯁꯦ ꯁꯤꯖꯤꯟꯅꯔꯒ 12%ꯀꯤ ꯗꯤꯁꯀꯥꯎꯟ ꯐꯪꯒꯅꯤꯀꯣ꯫ ꯑꯗꯨꯛꯀꯤ ꯃꯇꯤꯛ ꯄ꯭ꯔꯥꯏꯁ ꯍꯣꯡꯗꯣꯏꯅꯤ ꯌꯔꯂꯤ ꯄꯥꯁ ꯄ꯭ꯔꯣꯁꯦ꯫ ꯇꯦꯛꯁꯕꯨꯛ ꯌꯔꯂꯤ ꯄꯥꯁ ꯄ꯭ꯔꯣꯁꯤꯗ ꯀꯥꯟꯅꯩꯁꯦ ꯀꯩꯅꯣ ꯍꯥꯏꯕ ꯃꯇꯝꯗ, ꯑꯦꯅꯤ ꯒꯣꯔꯃꯦꯟ ꯖꯣꯕꯀꯤ ꯑꯦꯛꯖꯥꯝ ꯄ꯭ꯔꯤꯄꯦꯔꯦꯁꯟ ꯇꯧꯕ ꯃꯇꯝꯗ ꯇꯦꯁ ꯁꯤꯔꯤꯁ ꯊꯥꯒꯦ, ꯃꯣꯛ ꯇꯦꯁ ꯊꯥꯒꯦ, Previous year question paper download ꯇꯧꯒꯦ ꯍꯥꯏꯕꯅꯆꯤꯡꯕ ꯇꯦꯛꯁ ꯕꯨꯛꯇꯒꯤ ꯂꯣꯏꯅ ꯐꯪꯉꯤ꯫ ꯑꯃꯨꯛꯇꯪ ꯂꯩꯈꯤꯕꯁꯤꯅ ꯃꯌꯥꯝ ꯆꯍꯤ ꯑꯃꯗ ꯂꯥꯛꯏꯕ ꯑꯦꯛꯖꯥꯝ ꯈꯨꯗꯤꯡꯃꯛꯀꯤ ꯂꯣꯏꯅ ꯑꯦꯛꯁꯦꯁ ꯐꯪꯗꯣꯏꯅꯤꯀꯣ꯫ ꯑꯗꯨꯒ ꯃꯌꯥꯝ ꯃꯥꯒꯤ ꯁꯦꯂꯦꯕꯁꯁꯦ ꯑꯜꯖꯦꯕ꯭ꯔꯥ, ꯃꯦꯠꯁꯀꯤ ꯁꯦꯂꯦꯕꯁꯅꯤꯀꯣ ꯁꯤꯁꯦ꯫ ꯃꯦꯠꯁꯀꯤ ꯁꯦꯂꯦꯕꯁꯁꯦ ꯑꯦꯗꯚꯥꯟꯁ ꯃꯦꯠꯁꯇ ꯑꯗꯨꯛꯀꯤ ꯃꯇꯤꯛ ꯇꯐ ꯑꯣꯏꯅ ꯍꯪꯉꯤꯀꯣ꯫ ꯑꯗꯣ ꯁꯤꯒꯤꯗꯤ ꯃꯌꯥꯝ 11 12ꯀꯤ ꯁ꯭ꯇꯦꯟꯗꯔꯠꯀꯤ ꯕꯦꯁ ꯉꯥꯛꯇꯅꯤꯀꯣ, 10 ꯂꯦꯚꯦꯜꯒꯤ ꯅꯠꯇꯦ꯫ ꯑꯜꯖꯦꯕ꯭ꯔꯥꯗꯁꯨ ꯃꯌꯥꯝ 11 12ꯀꯤ ꯁꯦꯂꯦꯕꯁꯅꯤ, matrix and determinants, trigonometry, geometry, calculus, integral calculus, differential calculus ꯂꯣꯏꯅ ꯌꯥꯎꯏꯀꯣ꯫ Vector algebra, statistics and probability, ꯁꯤꯁꯤꯡꯁꯤꯅ ꯃꯦꯟ ꯇꯣꯄꯤꯛꯅꯤꯀꯣ꯫ ꯍꯥꯏꯔꯤꯕ ꯇꯣꯄꯤꯛꯁꯤꯒꯤ ꯁꯦꯂꯦꯕꯁꯁꯨ ꯑꯩꯅ ꯁꯤꯗ ꯍꯥꯞꯄꯤꯁꯦ ꯃꯌꯥꯝ꯫ ꯏꯟꯇꯔꯦꯁꯇꯦꯠ ꯑꯣꯏꯕ ꯀꯦꯟꯗꯤꯗꯦꯠꯁꯤꯡꯒꯤꯗꯤ ꯁ꯭ꯀ꯭ꯔꯤꯟꯁꯣꯠ ꯂꯧꯁꯤꯜꯍꯧꯔꯣꯀꯣ꯫ ꯑꯗꯨꯒ ꯖꯦꯅꯔꯦꯜ ꯑꯦꯕꯤꯂꯤꯇꯤ ꯇꯦꯁꯁꯦ ꯁꯤꯗ ꯑꯍꯥꯟꯕꯒꯤ ꯄꯣꯔꯁꯟꯁꯦ ꯏꯪꯂꯤꯁꯅꯤ꯫ ꯏꯪꯂꯤꯁꯇꯁꯨ ꯒ꯭ꯔꯥꯃꯥꯔ ꯍꯪꯉꯅꯤ, ꯀꯝꯄ꯭ꯔꯤꯍꯦꯟꯁꯟ ꯑꯃꯗꯤ ꯑꯦꯛꯁꯄ꯭ꯔꯦꯁꯟꯁꯤꯡ, ꯁꯤꯗ ꯍꯥꯏꯗꯤ ꯄꯥꯔꯠ ꯑꯣꯐ ꯁ꯭ꯄꯤꯆꯅꯆꯤꯡꯕ ꯀꯣꯏꯁꯟ ꯃꯈꯜ ꯐꯖ ꯐꯖꯕ ꯃꯌꯥꯝ ꯍꯪꯕꯅꯤꯀꯣ꯫ ꯏꯪꯂꯤꯁꯇ ꯍꯪꯗꯣꯏꯁꯦ ꯃꯌꯥꯝ 50 ꯀꯣꯏꯁꯟꯅꯤꯀꯣ, 50 ꯀꯣꯏꯁꯟꯅꯤ ꯖꯦꯅꯔꯦꯜ꯫ ꯑꯗꯨꯒ GSꯀꯤ ꯄꯣꯔꯁꯟꯗ 100 ꯀꯣꯏꯁꯟ ꯍꯪꯕꯅꯤꯀꯣ꯫ GSꯀꯤ ꯄꯣꯔꯁꯟꯁꯤꯗ ꯃꯌꯥꯝ physics, chemistry, general science, history, geography, current affairs, ꯁꯤ ꯍꯥꯏꯔꯤꯕ ꯇꯣꯄꯤꯛꯁꯤꯡ ꯑꯁꯤ ꯂꯣꯏꯅ ꯁꯨꯅꯕ ꯍꯪꯉꯤꯀꯣ꯫ ꯇꯣꯄꯤꯛꯁꯤꯡꯁꯤꯒꯤ ꯃꯔꯨꯑꯣꯏꯕ ꯁꯦꯂꯦꯕꯁꯁꯨ ꯑꯩꯅ ꯁꯤꯗ ꯄꯤꯔꯦ꯫ ꯑꯗꯨꯒ ꯁꯤꯗ ꯍꯪꯉꯤꯕꯁꯤꯡꯁꯤ ꯃꯥꯒꯤ ꯅꯝꯕꯔ ꯑꯣꯐ ꯀꯣꯏꯁꯟ, ꯃꯥꯔꯛ ꯋꯦꯇꯦꯖꯁꯦ ꯐꯤꯖꯤꯛꯁꯇꯅ ꯌꯥꯝ ꯋꯥꯡꯉꯤꯀꯣ꯫ ꯐꯤꯖꯤꯛꯁꯇ 25 ꯀꯣꯏꯁꯟ ꯍꯪꯉꯤ, ꯍꯤꯁꯇ꯭ꯔꯤꯗ 20 ꯀꯣꯏꯁꯟ, ꯖꯤꯑꯣꯒ꯭ꯔꯥꯐꯤꯗ 20 ꯀꯣꯏꯁꯟ, ꯀꯦꯃꯦꯁꯇ꯭ꯔꯤꯗ 15 ꯀꯣꯏꯁꯟ꯫ ꯁꯤꯗ ꯍꯪꯉꯤꯕ ꯐꯤꯖꯤꯛꯁ, ꯀꯦꯃꯦꯁꯇ꯭ꯔꯤꯒꯤ ꯁ꯭ꯇꯦꯟꯗꯔꯠꯁꯦ 11 12ꯀꯤ ꯁ꯭ꯇꯦꯟꯗꯔꯠꯅꯤꯀꯣ꯫ 11 12ꯀꯤ ꯁ꯭ꯇꯦꯟꯗꯔꯠꯅꯤ꯫ ꯖꯦꯅꯔꯦꯜ ꯁꯥꯏꯟꯁꯀꯤ ꯀꯣꯏꯁꯟꯁꯨ ꯍꯪꯒꯅꯤ, ꯀꯔꯦꯟ ꯑꯦꯐꯤꯌꯔꯁꯀꯤꯁꯨ ꯀꯣꯏꯁꯟ ꯍꯪꯉꯤꯀꯣ꯫ ꯃꯥꯔꯛ ꯋꯦꯇꯦꯖꯁꯦ ꯐꯤꯖꯤꯛꯁꯅ ꯈ꯭ꯋꯥꯏꯗꯒꯤ ꯆꯥꯎꯋꯤ꯫ ꯁꯤꯗ ꯂꯩꯔꯦ ꯃꯌꯥꯝ꯫ ꯃꯌꯥꯝꯅ ꯁꯦꯂꯦꯛꯇꯤꯞ ꯁ꯭ꯇꯗꯤ ꯇꯧꯕꯁꯤꯡꯗꯁꯨ ꯀꯥꯟꯅꯅꯕ ꯑꯩꯅ ꯁꯤꯒꯤ ꯀ꯭ꯔꯤꯌꯦꯇꯤꯞꯁꯦ ꯄꯤꯕꯅꯤꯀꯣ꯫ ꯑꯗꯣ ꯃꯌꯥꯝ ꯇꯣꯇꯦꯜ ꯚꯦꯀꯦꯟꯁꯤꯁꯤ 400 ꯚꯦꯀꯦꯟꯁꯤꯅꯤ꯫ ꯅꯦꯁꯅꯦꯜ ꯗꯤꯐꯦꯟꯁ ꯑꯦꯀꯥꯗꯃꯤꯗ ꯃꯌꯥꯝ ꯁꯤꯗ ꯑꯥꯔꯃꯤꯒꯤ ꯑꯣꯏꯅ 208 ꯚꯦꯀꯦꯟꯁꯤꯅꯤ꯫ ꯁꯤꯗ ꯐꯤꯃꯦꯜꯒꯤ 10 ꯚꯦꯀꯦꯟꯁꯤ ꯂꯩꯀꯣ꯫ ꯅꯦꯚꯤꯗ 42 ꯚꯦꯀꯦꯟꯁꯤꯅꯤ, ꯐꯤꯃꯦꯜꯒꯤ 12 ꯂꯩ꯫ ꯑꯦꯌꯔ ꯐꯣꯔꯁꯇ ꯐ꯭ꯂꯥꯏꯌꯤꯡꯒꯤ 92 ꯚꯦꯀꯦꯟꯁꯤ ꯂꯩ, ꯐꯤꯃꯦꯜꯒꯤ ꯑꯅꯤꯅꯤꯀꯣ ꯁꯤꯗ꯫ ꯒ꯭ꯔꯥꯎꯟ ꯗ꯭ꯌꯨꯇꯤ ꯇꯦꯛꯅꯤꯀꯦꯜꯗ ꯃꯦꯜꯒꯤ ꯇꯣꯇꯦꯜꯗ 18 ꯚꯦꯀꯦꯟꯁꯤ, ꯐꯤꯃꯦꯜꯒꯤ 2 ꯚꯦꯀꯦꯟꯁꯤ꯫ ꯒ꯭ꯔꯥꯎꯟ ꯗ꯭ꯌꯨꯇꯤ ꯅꯟ ꯇꯦꯛꯅꯤꯀꯦꯜꯗ 10 ꯚꯦꯀꯦꯟꯁꯤꯅꯤ, ꯁꯤꯗ ꯐꯤꯃꯦꯜꯒꯤ 2 ꯚꯦꯀꯦꯟꯁꯤ ꯀꯣ꯫ ꯑꯗꯨꯗ NDAꯒꯤ 12 ꯄ꯭ꯂꯁ, ꯁꯤꯗ 12 ꯄ꯭ꯂꯁ ꯀꯦꯗꯦꯠ ꯑꯦꯟꯇ꯭ꯔꯤ ꯁ꯭ꯀꯤꯝꯁꯤꯅ, ꯁꯤꯅ ꯃꯌꯥꯝ NCC ꯌꯥꯎꯕ ꯀꯦꯟꯗꯤꯗꯦꯠꯁꯤꯡꯒꯤꯅꯤꯀꯣ꯫ ꯁꯤꯒꯤ ꯀꯦꯗꯦꯠ ꯑꯦꯟꯇ꯭ꯔꯤ ꯁ꯭ꯀꯤꯝꯁꯦ, ꯁꯤꯒꯤꯁꯨ ꯚꯦꯀꯦꯟꯁꯤ 30 ꯂꯩꯔꯤ꯫ ꯁꯤꯗ ꯚꯦꯀꯦꯟꯁꯤ ꯐꯤꯃꯦꯜꯒꯤ ꯅꯥꯏꯟ ꯚꯦꯀꯦꯟꯁꯤ ꯄꯤꯔꯤꯀꯣ꯫ ꯃꯥꯒꯤ ꯐꯤꯖꯤꯀꯦꯜ ꯁ꯭ꯇꯦꯟꯗꯔꯠꯁꯤꯗꯤ ꯍꯥꯏꯗꯤ ꯏꯆꯝ ꯆꯝꯕꯅꯤꯀꯣ꯫ ꯒ꯭ꯔꯥꯎꯟ ꯗ꯭ꯌꯨꯇꯤꯒꯤ ꯑꯣꯏꯅ ꯅꯣꯔꯠ ꯏꯁꯇꯔꯟ ꯁ꯭ꯇꯦꯠꯀꯤ 152.5 ꯁꯦꯟꯇꯤꯃꯤꯇꯔ ꯈꯛꯇꯅꯤꯀꯣ ꯍꯥꯏꯠꯁꯦ꯫ ꯐ꯭ꯂꯥꯏꯌꯤꯡ ꯗ꯭ꯌꯨꯇꯤꯒꯤ ꯑꯣꯏꯅ ꯁꯤꯇꯤꯡ ꯍꯥꯏꯠꯁꯦ 81.5 ꯁꯦꯟꯇꯤꯃꯤꯇꯔꯅꯤ, ꯑꯗꯨꯒ ꯂꯦꯒ ꯈꯣꯡꯒꯤ ꯑꯁꯥꯡꯕꯁꯤꯅ 99 ꯁꯦꯟꯇꯤꯃꯤꯇꯔꯅꯤꯀꯣ꯫ ꯃꯤꯅꯤꯃꯝꯅꯤꯀꯣ ꯁꯤꯁꯤꯡꯁꯦ꯫ ꯑꯗꯨꯗꯤ ꯃꯌꯥꯝ ꯑꯦꯄ꯭ꯂꯤꯀꯦꯁꯟ ꯐꯤ ꯑꯁꯤꯗꯤ rupees 100 for all categories, rupees 100 ꯈꯛꯇꯅꯤꯀꯣ ꯃꯥꯒꯤ ꯐꯣꯔꯝ ꯄꯦꯃꯦꯟꯁꯦ꯫ ꯑꯣꯟꯂꯥꯏꯟ ꯄꯦꯃꯦꯟ ꯑꯗꯨ ꯑꯣꯐꯂꯥꯏꯟꯁꯨ ꯌꯥꯏꯀꯣ, SBI ꯆꯂꯥꯟ ꯅꯠꯇ꯭ꯔꯒꯅ ꯀꯦꯁ ꯗꯤꯄꯣꯖꯤꯠꯀꯤ ꯁꯨꯝꯕꯒꯤ ꯃꯈꯜ ꯃꯌꯥꯝ ꯌꯥꯔꯤ꯫ ꯑꯗꯣ ꯑꯩꯈꯣꯏꯅ ꯐꯣꯔꯝ ꯑꯦꯄ꯭ꯂꯥꯏ ꯇꯧꯕꯁꯤ ꯃꯥꯒꯤ ꯑꯣꯐꯤꯁꯤꯌꯦꯜ ꯋꯦꯕꯁꯥꯏꯠꯇ ꯆꯪꯉꯒ ꯋꯥꯟ ꯇꯥꯏꯝ ꯔꯦꯖꯤꯁꯇ꯭ꯔꯦꯁꯟ ꯍꯥꯏꯅ OTR registration ꯇꯧꯔ ꯃꯇꯨꯡꯗ ꯐꯣꯔꯝ ꯑꯦꯄ꯭ꯂꯥꯏ ꯇꯧꯒꯗꯕꯅꯤꯀꯣ꯫ ꯃꯥꯒꯤ ꯁꯦꯂꯔꯤꯁꯨ ꯑꯗꯨꯛꯀꯤ ꯃꯇꯤꯛ ꯆꯥꯎꯏꯀꯣ꯫ ꯍꯦꯛ ꯆꯪꯕꯒ ꯂꯦꯐꯇꯤꯅꯦꯟꯗ ꯍꯧꯒꯅꯤꯀꯣ꯫ ꯅꯦꯚꯤꯗ ꯑꯣꯏꯔꯒꯅ ꯁꯕ ꯂꯦꯐꯇꯤꯅꯦꯟ ꯑꯣꯏꯒꯅꯤ꯫ ꯑꯥꯔꯃꯤꯗꯅ ꯐ꯭ꯂꯥꯏꯌꯤꯡ ꯑꯣꯐꯤꯁꯥꯔꯗꯒꯤ ꯍꯧꯒꯅꯤ꯫ ꯃꯣꯏꯒꯤ ꯏꯅꯤꯁꯤꯌꯦꯜ ꯄꯦ ꯂꯦꯚꯦꯜꯁꯤ ꯃꯌꯥꯝ ꯕꯦꯁꯤꯛꯇ 56,100ꯅꯤꯀꯣ꯫ ꯁꯤꯁꯦ ꯑꯦꯁ ꯄꯔ 7 ꯄꯦ ꯀꯃꯤꯁꯟꯒꯤ ꯃꯇꯥꯡꯗꯅꯤꯀꯣ꯫ ꯑꯗꯨꯒ ꯃꯌꯥꯝ ꯍꯧꯖꯤꯛꯇꯤ 8 ꯄꯦ ꯀꯃꯤꯁꯟꯁꯨ ꯂꯥꯛꯇꯧꯔꯕꯅꯤ꯫ ꯁꯦꯂꯔꯤ ꯑꯗꯨꯛꯀꯤ ꯃꯇꯤꯛ ꯋꯥꯡꯉꯤ꯫ ꯃꯔꯝꯗꯤ ꯄꯦ ꯂꯦꯚꯦꯜ 10ꯅꯤꯀꯣ꯫ ꯃꯥꯒꯤ dearness allowance, house rent allowance, military service ꯄꯦꯅꯆꯤꯡꯕ ꯁꯤ ꯃꯌꯥꯝꯁꯦ ꯐꯪꯉ ꯃꯇꯨꯡꯗ ꯁꯦꯂꯔꯤꯁꯦ ꯑꯣꯜꯃꯣꯁ 1 ꯂꯥꯈ ꯃꯌꯥ ꯂꯥꯛꯀꯅꯤꯀꯣ꯫ ꯃꯟꯂꯤ ꯁꯦꯂꯔꯤꯅꯤꯀꯣ ꯍꯥꯏꯁꯦ꯫ ꯑꯗꯨꯒ ꯁꯤꯗ ꯄꯤꯗꯣꯏꯁꯦ ꯃꯌꯥꯝ free medical facilities, canteen service, accommodation, ꯄꯦꯟꯁꯟꯅꯆꯤꯡꯕ ꯑꯦꯂꯥꯋꯦꯟꯁꯇꯤ ꯃꯌꯥꯝ UPSCꯅ ꯀꯟꯗꯛ ꯇꯧꯕ NDA ꯍꯥꯏꯁꯦ ꯃꯌꯥꯝ ꯑꯥꯔꯃꯤꯒꯤ ꯑꯣꯐꯤꯁꯥꯔ ꯑꯦꯟꯇ꯭ꯔꯤ ꯖꯣꯕꯅꯦ꯫ ꯑꯗꯨꯅ ꯑꯦꯂꯥꯋꯦꯟꯁꯇꯤ ꯈ꯭ꯋꯥꯏꯗꯒꯤ ꯑꯦꯂꯥꯋꯦꯟꯁ ꯌꯥꯝ ꯐꯪꯕ ꯖꯣꯕ ꯃꯈꯜ ꯑꯃꯅꯤꯀꯣ꯫ ꯑꯣꯐꯤꯁꯥꯔ ꯑꯦꯟꯇ꯭ꯔꯤ ꯖꯣꯕꯅꯦ ꯃꯌꯥꯝ꯫ ꯑꯗꯨꯗ ꯃꯌꯥꯝ ꯁꯤꯗ ꯃꯥꯒꯤ ꯔꯤꯇꯟꯁꯦ ꯀ꯭ꯂꯤꯌꯥꯔ ꯇꯧꯔꯕ ꯀꯦꯟꯗꯤꯗꯦꯠꯁꯤꯡꯅ SSB ꯏꯟꯇꯔꯚ꯭ꯌꯨꯒꯤ 5 ꯗꯦꯖꯀꯤ ꯄ꯭ꯔꯣꯒ꯭ꯔꯥꯝꯁꯦ ꯁꯤꯗ ꯇꯧꯗꯣꯏꯁꯦ ꯁꯥꯏꯀꯣꯂꯣꯖꯤ ꯇꯦꯁꯁꯨ ꯇꯧꯒꯅꯤ, ꯑꯗꯨꯒ PPDT ꯍꯥꯏꯅ picture perception and descriptive test ꯀꯥꯏꯅ ꯃꯌꯥꯝ ꯇꯧꯒꯅꯤꯀꯣ꯫ ꯑꯗꯨꯒ ꯑꯣꯐꯤꯁꯥꯔ ꯏꯟꯇꯤꯂꯤꯖꯦꯟꯁ OIR test ꯀꯥꯏꯅ ꯃꯌꯥꯝ ꯇꯧꯅꯤꯕ꯫ ꯑꯗꯨꯗ SSB ꯏꯟꯇꯔꯚ꯭ꯌꯨꯁꯦ ꯃꯌꯥꯝ ꯑꯩꯈꯣꯏꯅ ꯆꯨꯝꯅꯒꯤ ꯄꯔꯁꯣꯅꯦꯜ ꯏꯟꯇꯔꯚ꯭ꯌꯨꯁꯦ ꯁꯤ ꯈꯛꯇ ꯅꯠꯇꯦꯀꯣ꯫ 5 ꯗꯦꯖꯀꯤ ꯔꯤꯒꯔꯁ ꯇ꯭ꯔꯦꯅꯤꯡ ꯃꯌꯥꯝ ꯇꯧꯗꯣꯏꯅꯤꯀꯣ꯫ ꯁꯤꯗ ꯒ꯭ꯔꯨꯞ ꯗꯤꯁꯀꯁꯟ ꯌꯥꯎꯒꯅꯤ, group planning exercise, progressive group task, group obstacle race, half group task ꯀꯥꯏꯅ ꯁꯨꯃꯥꯏꯅ ꯂꯦꯛꯆꯔꯦꯠ ꯀꯥꯏꯅ ꯇꯣꯄꯤꯛ ꯃꯆꯥ ꯅꯠꯇ꯭ꯔꯒꯅ ꯇꯣꯄꯤꯛ ꯃꯆꯥ ꯑꯃ ꯄꯤꯔꯒ, ꯁꯤꯆꯨꯋꯦꯁꯟ ꯃꯆꯥ ꯑꯃ ꯄꯤꯔꯒ ꯁꯨꯃꯥꯏꯅ ꯇꯧꯔꯗꯤ ꯅꯪ ꯀꯔꯤ ꯇꯧꯒꯅꯤ ꯀꯥꯏꯅ ꯇꯧꯕ ꯁꯤꯒꯨꯝꯕ ꯑꯣꯕꯁꯇꯦꯀꯜꯅꯆꯤꯡꯕ ꯃꯌꯥꯝ ꯄꯤꯔꯤꯀꯣ꯫ ꯀꯃꯟ ꯇꯥꯁꯛ ꯍꯥꯏꯅ꯫ ꯁꯤ ꯃꯌꯥꯝꯁꯤꯡꯁꯦ ꯂꯣꯏꯅ 5 ꯗꯦꯖꯀꯤ ꯃꯅꯨꯡꯗ ꯂꯣꯏꯅ ꯇꯧꯗꯣꯏꯅꯤꯀꯣ꯫ ꯑꯗꯨꯒ ꯁꯤ ꯑꯩꯈꯣꯏꯅ ꯑꯦꯄ꯭ꯂꯥꯏ ꯇꯧꯕꯁꯤ UPSCꯒꯤ ꯑꯣꯐꯤꯁꯤꯌꯦꯜ ꯋꯦꯕꯁꯥꯏꯠꯇꯒꯤ ꯑꯦꯄ꯭ꯂꯥꯏ ꯇꯧꯒꯗꯕꯅꯤ꯫ ꯑꯦꯄ꯭ꯂꯥꯏ ꯇꯧꯅꯕ ꯂꯤꯡꯛꯁꯨ ꯑꯩ ꯗꯤꯁꯀ꯭ꯔꯤꯞꯁꯟꯗ ꯄꯤꯖꯔꯝꯒꯦ꯫ ꯑꯗꯨꯒ ꯑꯣꯐꯤꯁꯤꯌꯦꯜ PDFꯀꯤ ꯂꯤꯡꯛꯁꯨ ꯑꯩ ꯗꯤꯁꯀ꯭ꯔꯤꯞꯁꯟꯗ ꯑꯦꯕꯥꯏꯂꯦꯕꯜ ꯑꯣꯏꯍꯜꯂꯝꯒꯦꯀꯣ꯫ ꯃꯌꯥꯝꯅ ꯑꯦꯅꯤ ꯒꯣꯔꯃꯦꯟ ꯖꯣꯕꯀꯤꯗꯃꯛꯇ ꯄ꯭ꯔꯤꯄꯦꯔꯦꯁꯟ ꯇꯧꯔꯨꯕ ꯇꯥꯔꯒꯗꯤ ꯃꯌꯥꯝ, SSC coaching ꯃꯅꯤꯄꯨꯔꯤꯅ ꯑꯅꯧꯕ ꯅ꯭ꯌꯨꯂꯤ ꯏꯟꯇ꯭ꯔꯣꯗ꯭ꯌꯨꯁ ꯀꯣꯔꯁ ꯑꯃ ꯇꯧꯔꯤꯀꯣ꯫ ꯁꯤꯗ ꯃꯌꯥꯝ SSCꯒꯤ CGL ꯑꯣꯏꯒꯦꯔꯥ, CPO, CHSL, MTS, ꯅꯠꯇ꯭ꯔꯒꯅ ꯔꯦꯜꯋꯦꯕꯨ ꯑꯣꯏꯒꯦꯔꯥ, ꯑꯦꯅꯤ ꯒꯣꯔꯃꯦꯟ ꯖꯣꯕ ꯈꯨꯗꯤꯡꯃꯛꯇ ꯍꯪꯉꯤꯕ ꯁꯕꯖꯦꯛꯁꯦ ꯃꯦꯠꯁ, ꯔꯤꯖꯅꯤꯡ, ꯏꯪꯂꯤꯁ ꯑꯃꯗꯤ GSꯅꯤꯀꯣ꯫ ꯍꯥꯏꯔꯤꯕ ꯄꯣꯔꯁꯟꯁꯦ ꯄꯨꯂꯞ ꯕꯦꯁꯤꯛ ꯇꯨ ꯑꯦꯗꯚꯥꯟꯁ ꯀꯣꯔꯁꯅꯤꯀꯣ ꯇꯧꯗꯣꯏꯁꯦ꯫ ꯑꯗꯨꯒ ꯁꯦꯂꯦꯕꯁꯇꯨ 3 ꯃꯟꯁꯇ ꯀꯣꯚꯔ ꯇꯧꯒꯅꯤ꯫ ꯍꯥꯏꯂꯤ ꯀ꯭ꯋꯥꯂꯤꯐꯥꯏ ꯑꯣꯏꯔꯕ ꯐꯦꯀꯜꯇꯤꯁ ꯃꯌꯥꯝ ꯑꯃ ꯇꯥꯛꯀꯅꯤ꯫ ꯁꯕꯖꯦꯛ ꯈꯨꯗꯤꯡꯒꯤ ꯁꯦꯄꯔꯦꯠ ꯐꯦꯀꯜꯇꯤꯁ ꯂꯩꯒꯅꯤꯀꯣ꯫ ꯑꯗꯨꯒ ꯁꯤꯒꯤ ꯀꯣꯔꯁꯁꯦ ꯑꯃꯨꯛ ꯌꯥꯎꯈꯤꯕ ꯃꯇꯝꯗ ꯃꯌꯥꯝ ꯚꯦꯂꯤꯗꯤꯇꯤꯁꯨ ꯂꯥꯏꯐ ꯇꯥꯏꯝ ꯐꯪꯒꯅꯤꯀꯣ꯫ ꯑꯗꯨꯒ ꯄ꯭ꯔꯤꯚꯤꯌꯁ ꯌꯔ ꯀꯣꯏꯁꯟ ꯄꯦꯄꯔꯁꯤꯡ ꯂꯣꯏꯅ ꯐꯪꯒꯅꯤ꯫ ꯑꯩꯈꯣꯏꯒꯤ ꯄꯥꯟꯗꯝꯗꯤ ꯃꯌꯥꯝ ꯑꯍꯣꯡꯕ ꯔꯦꯠꯇ ꯃꯌꯥꯝ ꯃꯅꯤꯄꯨꯔꯗ ꯂꯩꯔꯤꯕ ꯏꯆꯤꯟ ꯏꯅꯥꯎꯁꯤꯡ, ꯊꯕꯛꯀꯤ ꯍꯣꯠꯅꯔꯤꯕꯁꯤꯡ, ꯀꯣꯆꯤꯡꯅꯆꯤꯡꯕ ꯐꯦꯁꯤꯂꯤꯇꯤꯁ ꯑꯦꯐꯣꯔꯗ ꯇꯧꯕ ꯉꯝꯗꯕꯁꯤꯡ ꯃꯌꯥꯝꯗꯣ ꯑꯦꯐꯣꯔꯗꯦꯕꯜ ꯔꯦꯠꯇ ꯁꯥꯔꯒ ꯃꯌꯥꯝꯁꯤꯡ ꯂꯣꯏꯅ ꯉꯝꯅꯕ ꯑꯗꯨꯒꯤ ꯄꯥꯟꯗꯝꯗꯅꯤꯀꯣ꯫ ꯑꯗꯨ ꯑꯩꯈꯣꯏꯅ ꯇꯧꯔꯤꯕ ꯀ꯭ꯂꯥꯁꯁꯤꯡ ꯑꯁꯤ ꯃꯌꯥꯝ ꯂꯣꯏꯅ ꯚꯤꯗꯤꯑꯣꯁꯤꯡ ꯂꯣꯏꯅ ꯗꯥꯎꯟꯂꯣꯗ ꯇꯧꯕ ꯌꯥꯒꯅꯤ, ꯀ꯭ꯂꯥꯁ ꯅꯣꯠ ꯂꯣꯏꯅ ꯐꯖꯅ ꯄꯤꯒꯅꯤꯀꯣ, ꯚꯦꯂꯤꯗꯤꯇꯤꯁꯨ ꯂꯥꯏꯐ ꯇꯥꯏꯝ ꯄꯤꯒꯅꯤ꯫ ꯍꯧꯖꯤꯛ SSCꯒꯤ ꯑꯦꯛꯖꯥꯝꯒꯤ ꯅꯣꯇꯤꯁ ꯀꯦꯂꯦꯟꯗꯔꯁꯤꯡ ꯂꯣꯏ ꯊꯣꯛꯈ꯭ꯔꯦ, ꯑꯗꯨꯅ ꯑꯦꯛꯖꯥꯝꯁꯤꯡꯒꯤ ꯄ꯭ꯔꯤꯄꯦꯔꯦꯁꯟꯒꯤ ꯇꯧꯕꯒꯤ ꯃꯇꯝ ꯑꯣꯏꯔꯝꯅꯤꯀꯣ꯫ ꯀ꯭ꯂꯥꯁ ꯑꯁꯤ ꯖꯅꯋꯥꯔꯤ 6ꯇꯒꯤ ꯍꯧꯒꯅꯤꯀꯣ꯫ ꯀ꯭ꯂꯥꯁꯁꯦ 6 ꯖꯅꯋꯥꯔꯤꯗꯒꯤ ꯍꯧꯒꯅꯤ꯫ ꯑꯗꯨꯒ ꯀ꯭ꯂꯥꯁꯁꯤꯡꯒꯤ ꯗꯤꯇꯦꯜꯁ ꯈꯪꯅꯤꯡꯕ ꯏꯆꯤꯟ ꯏꯅꯥꯎꯁꯤꯡ ꯂꯩꯔꯕꯅꯤꯅ ꯃꯌꯥꯝꯅ ꯋꯥꯠꯁꯑꯦꯞꯇ 878762 ꯋꯥꯠꯁꯑꯦꯞ ꯅꯝꯕꯔ ꯄꯤꯔꯝꯒꯦ ꯑꯩ꯫ 625527ꯗ ꯋꯥꯠꯁꯑꯦꯞ ꯇꯧꯕꯤꯔꯛꯑꯣꯀꯣ꯫ ꯋꯥꯠꯁꯑꯦꯞ ꯑꯣꯟꯂꯤꯅꯤ ꯃꯌꯥꯝ꯫ ꯑꯗꯨꯒ ꯃꯌꯥꯝ ꯁꯤꯗ ꯇꯧꯗꯣꯏꯁꯦ ꯂꯣꯏꯅ ꯑꯩꯈꯣꯏ ꯁꯤꯒꯤ ꯀꯣꯔꯁꯁꯦ ꯃꯌꯥꯝ ꯑꯣꯜ ꯑꯦꯛꯖꯥꯝꯒꯤꯅꯤꯀꯣ꯫ ꯃꯌꯥꯝꯅ ꯖꯦꯅꯔꯦꯜ ꯐꯥꯎꯟꯗꯦꯁꯟ ꯀꯣꯔꯁ ꯍꯥꯏꯗꯣ GFCꯅ ꯈꯜꯂꯁꯨ ꯌꯥꯔꯦ꯫ ꯑꯗꯨ ꯁꯤꯗ ꯗꯤꯜꯂꯤ ꯄꯨꯂꯤꯁꯀꯤ, CISFꯀꯤ, ITBPꯒꯤ ꯑꯦꯅꯤ ꯊꯕꯛ ꯂꯥꯛꯄ ꯃꯇꯝꯗ ꯂꯣꯏꯅ ꯁꯕꯖꯦꯛꯁꯤꯡꯁꯦ, ꯑꯦꯛꯖꯥꯝꯁ ꯑꯩꯈꯣꯏꯅ ꯈꯜꯂꯤꯁꯦ ꯃꯌꯥꯝ, ꯃꯦꯠꯁ, ꯔꯤꯖꯅꯤꯡ, ꯏꯪꯂꯤꯁ, GS, ꯁꯤꯒꯤ ꯁꯕꯖꯦꯛꯁꯤꯡ ꯑꯁꯦ ꯂꯣꯏꯅ ꯃꯈꯣꯡ ꯁꯦꯡꯉꯗꯤ ꯑꯦꯅꯤ ꯑꯦꯛꯖꯥꯝꯒꯤ ꯄ꯭ꯔꯤꯄꯦꯔꯦꯁꯟ ꯂꯣꯏꯅ ꯌꯥꯗꯣꯏꯅꯤꯀꯣ꯫ ꯑꯗꯨꯅ ꯑꯔꯥꯏꯕꯗꯒꯤ ꯍꯧꯔꯒ, ꯕꯦꯁꯤꯛꯇꯒꯤ ꯍꯧꯔꯒꯀꯣ, ꯗꯥꯏꯔꯦꯛ ꯍꯥꯏꯗꯤ ꯃꯦꯠꯁꯀꯤ ꯑꯣꯏꯔꯁꯨ ꯄꯥꯔꯁꯦꯟꯇꯦꯖꯇꯒꯤ ꯍꯧꯔꯛꯑꯒ, ꯄꯥꯔꯁꯦꯟꯇꯦꯖ ꯔꯦꯁꯤꯌꯣ ꯁꯨꯃꯥꯏꯅ ꯍꯧꯔꯛꯑꯒꯀꯣ, ꯑꯗꯨꯒ ꯂꯦꯕꯦꯜ ꯌꯧꯕ ꯐꯥꯎ ꯆꯠꯄ ꯌꯥꯅꯕꯒꯤ ꯃꯌꯥꯝ ꯐꯥꯎꯟꯗꯦꯁꯟ ꯁ꯭ꯇꯦꯄꯤꯡ ꯁ꯭ꯇꯣꯟ ꯑꯣꯏꯅꯕꯒꯤꯗꯃꯛꯇ ꯁꯤꯒꯤ ꯀꯣꯔꯁꯁꯤꯅ ꯃꯌꯥꯝꯒꯤ ꯆꯩꯉꯥꯛ ꯑꯣꯏꯃꯤꯟꯅꯁꯤꯀꯣ꯫ ꯃꯌꯥꯝ ꯑꯅꯧꯕ ꯖꯣꯕ ꯏꯟꯐꯣꯔꯃꯦꯁꯟ ꯂꯥꯛꯄ ꯃꯇꯝꯗ ꯃꯇꯥꯡ ꯆꯥꯅ ꯃꯇꯝ ꯆꯥꯅ ꯑꯩ ꯚꯤꯗꯤꯑꯣꯁꯤꯡ ꯄꯨꯖꯔꯛꯀꯦ꯫ ꯉꯁꯤꯒꯤ ꯑꯣꯏꯅꯗꯤ ꯃꯇꯥꯡꯁꯤꯗ ꯑꯩ ꯚꯤꯗꯤꯑꯣꯁꯤ ꯇꯦꯟꯁꯤꯟꯖꯔꯒꯦ꯫ ꯑꯅꯧꯕ ꯊꯕꯛ ꯂꯥꯛꯄ ꯃꯇꯝꯗ ꯑꯃꯨꯛ ꯆꯦꯅꯦꯜꯁꯤꯗ ꯃꯌꯥꯝ ꯊꯦꯡꯅꯔꯁꯤ꯫ ꯃꯌꯥꯝ ꯑꯃꯨꯛ ꯍꯟꯅ ꯈꯨꯔꯨꯝꯖꯔꯤ꯫ Thank you.